ꯑꯗꯣ ꯃꯌꯥꯝ, ꯍꯧꯖꯤꯛ ꯑꯩꯈꯣꯏ ꯐꯨꯁꯀꯥ ꯆꯥꯗꯣꯔꯦ ꯍꯥꯏꯕ, ꯗꯨꯄꯨꯔꯒꯤ ꯀꯔꯤ ꯍꯥꯏꯗꯤ, ꯗꯨꯄꯨꯔꯒꯤ ꯅꯠꯇꯦ, ꯃꯥꯅ ꯅꯨꯡꯊꯤꯟꯁꯨ ꯑꯣꯏꯁꯜꯂꯦ ꯍꯧꯖꯤꯛ꯫ ꯑꯩꯈꯣꯏ ꯄꯩꯁꯥ ꯂꯩꯇꯦꯅ ꯍꯧꯖꯤꯛ ꯅꯨꯄꯤ ꯃꯔꯛꯇ ꯄꯩꯁꯥ ꯊꯧꯔꯤꯕ ꯍꯥꯏꯒꯤꯗꯣ, ꯅꯨꯄꯤꯁꯦ ꯄꯩꯁꯥ ꯄꯨꯅ ꯂꯥꯛꯑꯦ ꯍꯧꯖꯤꯛꯇꯣ꯫ ꯅꯨꯄꯤꯁꯦ 50 ꯇꯀꯥꯒ ꯄꯨꯅ ꯂꯥꯛꯑꯦ, ꯄꯤꯔꯝꯃꯦ, ꯆꯠꯈꯔꯦ꯫ ꯑꯗꯨ 50 ꯇꯀꯥꯁꯦ꯫ ꯑꯩꯈꯣꯏ ꯍꯧꯖꯤꯛ ꯐꯨꯁꯀꯥ ꯆꯥꯒ, ꯑꯩ ꯄꯩꯁꯥꯁꯦ ꯑꯃꯨꯛ ꯎꯠꯀꯦ, 50 ꯇꯀꯥꯁꯦ꯫ ꯑꯗꯣ ꯁꯤꯅꯦ ꯍꯥꯏꯕ, 50 ꯇꯀꯥ ꯄꯨꯅ ꯂꯥꯛꯑꯦ꯫ ꯑꯩꯈꯣꯏ ꯍꯧꯖꯤꯛ ꯐꯨꯁꯀꯥ ꯆꯥꯒꯅꯤ꯫ ꯑꯩ ꯂꯩꯔꯦ ꯁꯤꯒ, ꯑꯣꯅꯨ ꯚꯥꯏ ꯂꯩꯔꯦ ꯁꯤꯒ, ꯔꯨꯄꯣꯝ ꯚꯥꯏ ꯂꯩꯔꯦ ꯁꯤꯒ꯫ ꯍꯧꯖꯤꯛ ꯑꯩꯈꯣꯏ ꯐꯨꯁꯀꯥ ꯂꯧꯔꯤꯅꯦ꯫ ꯔꯨꯄꯣꯝ ꯚꯥꯏꯅ ꯍꯧꯖꯤꯛ 20 ꯇꯀꯥ ꯄꯨꯊꯣꯛꯑꯦ꯫ ꯑꯩꯗꯤ ꯂꯩꯇꯕꯅꯤꯅ ꯑꯩꯗꯤ ꯄꯤꯗꯦ꯫ ꯍꯧꯖꯤꯛ ꯐꯨꯁꯀꯥ ꯂꯩꯔꯨꯈꯤꯒꯦ ꯍꯧꯖꯤꯛ ꯑꯩꯈꯣꯏ꯫ ꯑꯗꯨ ꯃꯥ ꯄꯩꯁꯥꯗꯤ ꯂꯩꯇꯦ, ꯄꯨꯔꯥ ꯄꯣꯀꯦꯠ ꯈꯥꯂꯤ ꯑꯣꯏꯔꯦ ꯂꯣꯏꯅ꯫ ꯕꯦꯕꯁꯥ ꯐꯠꯇꯕꯅꯤꯅ꯫ 100 টাকা আনবে। 70 টাকা, 80 টাকা দাম। 100 টাকা আনি, এই তো 50টা দিব কমসে কম। ঠিক আছে। ফুচকা। ꯁꯥꯠꯈ ꯇꯧꯅ ꯆꯥꯅꯦꯅ ꯃꯣꯏ ꯀꯩꯅꯣ ꯍꯥꯏꯅꯔꯤꯁꯦ ꯇꯥꯔꯦꯕ ꯑꯩ ꯍꯧꯖꯤꯛꯁꯤꯒ꯫ ꯍꯣꯔꯦ꯫ ꯍꯤꯁꯥꯞ ꯇꯧꯔꯦ꯫ ꯍꯧꯖꯤꯛ ꯐꯨꯁꯀꯥ ꯂꯧꯕ ꯆꯠꯂꯦ꯫ ꯑꯗꯨ ꯍꯧꯖꯤꯛ এমনি দেখে, বাইরে এমনি দেখ। তারা, ও, ও, ও। ꯑꯗꯣ ꯖꯥꯏ ꯚꯤꯗꯤꯑꯣ ꯕꯅꯥꯏꯇꯥꯝ꯫ ꯑꯗꯨ ꯍꯧꯖꯤꯛ ꯑꯩꯈꯣꯏ ꯆꯠꯂꯦ, ꯕꯥꯏꯛ ꯄꯨꯅ ꯑꯩꯈꯣꯏ ꯐꯨꯁꯀꯥ ꯂꯧꯕ, ꯐꯨꯁꯀꯥ ꯂꯧꯔꯨꯈꯤꯒꯦ꯫ ꯑꯦ, ꯇꯞ ꯇꯞꯅ ꯊꯧ, ꯑꯁꯇꯦ ꯑꯁꯇꯦ ꯆꯂꯥ꯫ ꯑꯗꯣ ꯃꯌꯥꯝ ꯍꯧꯖꯤꯛ ꯑꯩꯈꯣꯏ ꯐꯨꯁꯀꯥ ꯂꯩꯕ ꯆꯠꯂꯤ꯫ ꯑꯗꯣ ꯃꯌꯥꯝ ꯍꯧꯖꯤꯛꯅ ꯎꯔꯤꯕ ꯑꯁꯤꯒ ꯐꯨꯁꯀꯥ ꯃꯌꯥꯝ ꯑꯃ ꯂꯩꯔꯦ ꯁꯤꯒ꯫ ꯀꯩꯅꯣ ꯈꯥꯂꯤ ꯂꯩꯕꯅꯦ꯫ ꯁꯤꯒꯁꯨ ꯈꯥꯂꯤ ꯂꯩ꯫ ꯗꯦ꯫ ꯑꯩ ꯍꯧꯖꯤꯛ ꯃꯥꯁꯦ ꯍꯤꯁꯥꯞ ꯇꯧꯔꯤ꯫ ꯀꯣꯏꯇꯥ? ꯑꯣ, ꯑꯣꯏꯕꯣ꯫ ছয় সাতা 42। কিতা হিসাব করি? 10 টিকির মধ্যে আমরা ফুচকা লইয়া যাই না নি? বাস। ꯑꯩꯈꯣꯏ ꯍꯧꯖꯤꯛ ꯐꯨꯁꯀꯥ ꯆꯥꯅ ꯂꯣꯏꯔꯦ, ꯂꯩꯅꯁꯨ ꯄꯨꯔꯝꯃꯦ ꯍꯧꯖꯤꯛ꯫ কোনটার কাছে কোন কাস্টমার লাগবে? না, না, ওখন যদি কইতো, আয়ো, আয়ো করে লাগাই দিত। না, ও বেটাটা কাছে লইছি। হ্যাঁ। এই যাওয়ার পরে সাইড আছে। ꯑꯗꯣ ꯃꯌꯥꯝ, ꯑꯩꯈꯣꯏ ꯍꯧꯖꯤꯛ ꯐꯨꯆꯀꯥ ꯂꯩꯔꯨꯅ ꯑꯩꯈꯣꯏ ꯍꯧꯖꯤꯛ ꯃꯥꯔꯀꯦꯠꯇ ꯂꯥꯛꯂꯦ꯫ ꯑꯗꯣ ꯍꯧꯖꯤꯛ ꯀꯥꯏ ꯊꯝꯗꯣꯔꯤꯕ ꯃꯥꯏ ꯕꯥꯏꯛꯁꯦ ꯈꯪꯗꯔꯦ꯫ ꯑꯣꯏꯕꯣ, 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 ꯕꯥꯏꯗꯦ꯫ ꯑꯗꯨ ꯅꯥꯏꯃ ꯆꯩꯇꯝꯒ꯫ ꯍꯧꯖꯤꯛ ꯄꯨꯅ ꯂꯥꯛꯑꯦ, ꯁꯤꯒꯤ ꯕꯦꯒꯁꯤꯒ ꯊꯝꯃꯦ꯫ ꯍꯧꯖꯤꯛ জল আনতে লাগবো নি? ওহো, না, গ্লাস আছে। ও তো, সে গ্লাস লেইরে। ꯁꯤꯒ ꯂꯩꯔꯦ꯫ হ্যাঁ, one time cup, I know, I know. ꯑꯗꯣ ꯑꯁꯨꯃꯥꯏꯅ ꯇꯧꯅ ꯍꯧꯖꯤꯛ ꯒ꯭ꯂꯥꯁꯇ ꯍꯩꯈꯔꯦ꯫ ꯕꯁ꯫ ꯒ꯭ꯂꯥꯁꯇ꯫ ꯃꯥ ꯑꯦꯛ ꯒ꯭ꯂꯥꯁ ꯍꯩꯈꯔꯦꯅꯦ꯫ ꯁꯤꯒꯁꯨ ꯒ꯭ꯂꯥꯁ ꯑꯃ ꯍꯩꯔꯦ꯫ ꯑꯩꯈꯣꯏ ꯆꯥꯔꯖꯣꯟꯅꯦꯕ ꯆꯥꯗꯣꯏꯁꯦ ꯍꯧꯖꯤꯛ꯫ ꯅꯨꯄꯤ ꯑꯃꯁꯨ ꯌꯥꯎꯔꯤ, ꯉꯁꯥꯏ 50 ꯇꯀꯥ ꯄꯤꯔꯝꯕꯗꯣ꯫ ꯑꯗꯣ ꯃꯥ ꯍꯧꯖꯤꯛ ꯑꯩꯅ ꯄꯥꯎ ꯄꯤꯈꯔꯦ, ꯂꯥꯛꯑꯦ꯫ ꯑꯗꯨꯗꯣ ꯅꯨꯄꯤꯁꯦ ꯂꯥꯛꯑꯦ꯫ ꯂꯥꯛꯑꯣ, ꯂꯥꯛꯑꯣ, ꯂꯥꯛꯑꯣ꯫ ꯅꯪ ꯐꯨꯆꯀꯥ ꯆꯥꯗꯣꯏꯕꯣ? ফুচকা। চিপাত ঢুকা লাগবো নি আবার না? না, না, চিপাত ঢুকাইতাম না। তোমারে বিরু ঢুকাইছে, অসুবিধা হইব নি? না কাইটা দিতাম? শুধু কইছে কি, মানে, তুমি আইসো, ফুচকা আমরা খামো একলগে আজকে চারজন, তোমারে। হ্যাঁ। অসুবিধা নাই তো ভিডিও আপলোড করলে? ঠিক আছে। ꯑꯗꯣ ꯃꯌꯥꯝ, ꯍꯧꯖꯤꯛ ꯑꯩꯈꯣꯏ ꯁꯤꯒ ꯐꯨꯆꯀꯥ ꯆꯥꯗꯣꯔꯦ ꯍꯧꯖꯤꯛ꯫ ꯍꯣꯏ, ꯑꯣꯏꯒꯦ꯫ ꯍꯧꯖꯤꯛ ꯃꯣꯏ ꯃꯈꯥꯗ ꯑꯅꯤ ꯆꯥꯔꯦ, ꯑꯁꯤꯒ ꯑꯃ ꯆꯥꯔꯦ, ꯍꯧꯖꯤꯛ ꯁꯤꯒ, ꯍꯣꯏ꯫ দে, জল দে। জল দে꯫ ꯑꯗꯨ ꯁꯤꯒ꯫ ꯑꯗꯣ ꯃꯌꯥꯝ, ꯑꯩꯈꯣꯏ ꯍꯧꯖꯤꯛ ꯐꯨꯆꯀꯥ ꯆꯥꯅ ꯂꯣꯏꯔꯦ꯫ ꯑꯗꯣ ꯃꯌꯥꯝ, ꯚꯤꯗꯤꯑꯣꯁꯦ ꯅꯨꯡꯉꯥꯏꯔꯗꯤ ꯂꯥꯏꯛ, ꯐꯣꯂꯣ, ꯁꯤꯌꯔ ꯑꯃ ꯇꯧꯊꯣꯛꯄꯤꯌꯨ꯫ ꯑꯗꯨ ꯁꯤ ꯍꯨꯋꯥ, ꯍꯨꯋꯥ꯫ ꯑꯗꯨ ꯁꯤꯒ ꯃꯈꯥꯗ ꯑꯃ꯫ অন্য আনিয়া ঢুকানিটা দিগদারি বা। ꯂꯣꯏꯔꯦ, ꯆꯥꯅ ꯃꯣꯔꯣꯛ ꯁꯥꯕ ꯂꯣꯏꯔꯦ꯫ দুইজনে খাইলে।